Hào sauce dam cha nó khá tăng trong puro nang mana ka puro adum bukham du adum thama jaw ne du da na pide do maya bana ma ke design je phada na hawra ga pide ba do ai gi mata ni jaw ba de ge ta ngai ba gam de anga ori ge de gi ni ai gi mata je ro pa tan de no mo ta koi ro ba i phai ho re ni ba ai jang la lu ning ba cha ning ba jo bi o de sa wa ra su sai da we ada masih keluar ya oh my god Xiaomi asal loi rektor du kana du matau male yenam na hoba samosa ni hasi ke samosa ho ni tawre sila आलू सी बादाम से हाथ से लगे हो पी से बादाम चाओ बादाम ना अने सिगा शिंग कईका लोइना हापरे शिंगा मोरोक हापे गरम मसला खतंग हापगे दुगा सिगिसे मैं खतंग ले खलगा ngawrage alu khar nappi songda mo tawsi yongdo washing machine se use tawbada loina talon ising loina lupchalini sonda tawingai da mu sonda loina soire se loiramdai siga maigi pipe se sonda tale rame dudugi thawak ama tawne thawak ama he soiropwa dun sajibugi machine aloiba suba chamba dumai tawdo si mo pahuda se oina bahuda se khar suga da do si oina ai sonda tawi laksalla don pick up ai samosa cha cha rồi nên sẽ cá cần samosa cha là bạn sẽ samosa này cái này चार समोसा तो रेडी हो गया 이거 짱지 anh mà rồi năm hay thì bà ngang nghe mà rồi làm sao đi nhỉ nhà từ cái đó quy để nè samosa đấy hầu tân liều quá सिंसेगा अहम लक सुबनी अदो चनिपाना आंटी हाइबा माना खंजम दे निरक सुबनी मासे अमगा केजी वाला चागे न से स्टाफिंग सिदी चम फजारे हाइ ताय को न बदाम गलोइ जावरे जुमी तो बने बदाम तक ताय हपचले अदो चनिपाना हानी समोसा हम ता हौ वना जुमदा दो आइने दुम लौर पिजबको दो नि दो ngasi सिदी अमो जेनम की समोसा और तो हाउ डू सी अहेन से कथा करे से हेली से कथा करे दो मुझे मतम जो चंगे दो इदि थाव सु जम चंगबदो दो इदि ए तनबा दिगी प्रिपरेशन से कथा करे कम मांगरे माले दो मैं Saya itu apa?
ꯑꯁꯤꯒꯤ ꯃꯃꯥꯏꯁꯦ ꯁꯨꯃꯥꯏꯅ ꯏꯁꯤꯡꯁꯦ ꯈꯔ ꯁꯨꯃꯥꯏꯅ ꯇꯩꯕꯤꯕꯀꯣ ꯑꯗꯨꯗꯤ ꯑꯇꯥ ꯑꯅꯤꯗꯣ ꯅꯞꯁꯟꯅꯕꯗꯣ ꯄꯨꯔꯛꯑꯣ ꯍꯧ ꯂꯣꯏꯗ꯭ꯔꯤꯉꯩꯗ ꯄꯨꯔꯛꯑꯣ ꯍꯥꯟꯅ ꯑꯣꯔꯗꯔ ꯂꯥꯛꯑꯦ ꯎꯕ꯭ꯔꯁꯦ ꯂꯥꯝ ꯐꯪꯕꯣꯏ ꯐꯪꯗꯣꯏ ꯃꯈꯣꯡꯁꯦ ꯀꯥꯟꯈꯠꯂꯒ ꯍꯦꯛꯇ ꯌꯦꯡꯕ ꯃꯌꯥꯝꯗꯩ ꯁꯥ ꯂꯧꯔ ꯃꯨꯜꯂꯛꯑꯒꯦ ꯍꯧꯔꯝꯗꯥꯏꯗ ꯎꯕ ꯌꯦꯡꯉꯣ ꯂꯥꯝ ꯐꯪꯕꯣꯏ ꯐꯪꯗꯕꯣꯏ ꯂꯥꯝ ꯌꯦꯡꯉꯣ ꯈꯨꯗꯤꯡ ꯑꯩꯒꯤ ꯆꯥꯛ ꯊꯣꯡꯕ ꯈꯨꯗꯤꯡꯒꯤ ꯆꯪꯉꯒ ꯁꯨꯃꯥꯏꯅ ꯇꯧꯗꯣꯏꯅꯤ ꯂꯥꯝꯕ ꯐꯪꯕꯣꯏ ꯐꯪꯗꯕꯣꯏ ꯇꯧꯔꯒꯀꯣ ꯌꯥꯔꯦ ꯕꯗꯥꯝ ꯉꯥꯛꯇ ꯈꯜꯂ ꯆꯥꯊꯣꯛꯏꯅꯤ ꯃꯥꯗꯤ ꯑꯗꯨ ꯍꯧꯕ ꯅꯠꯇꯦ ꯔꯦꯗꯤ ꯇꯧꯕ ꯂꯣꯏꯔꯦꯕꯀꯣ ꯑꯗꯣ ꯑꯁꯤꯈꯛꯅ ꯑꯗꯨꯝ ꯑꯩꯈꯣꯏ ꯑꯣꯛꯍꯜꯂꯒꯦ ꯑꯗꯨꯒ ꯑꯂꯦꯝꯕ ꯈꯔꯗꯨꯅ ꯑꯩꯅ ꯄꯨꯔꯤ ꯍꯧꯖꯤꯜꯂꯦꯕꯀꯣ ꯁꯖꯤꯕꯨ ꯃꯥꯜꯂꯕꯁꯦ ꯑꯃꯨꯛ ꯃꯥꯟꯕꯅꯤ ꯁꯖꯤꯕꯨ ꯃꯇꯝ ꯌꯧꯔꯛꯄꯒꯤꯀോ ꯑꯗꯣ ꯁꯤꯒ ꯊꯥꯎ ꯁꯥꯔꯦ ꯊꯥꯎꯁꯦ ꯍꯧꯖꯤꯛ ꯃꯩ ꯂꯩꯊꯔꯒ ꯊꯝꯃꯦꯕꯀꯣ ꯃꯥꯒꯤ ꯊꯥꯎꯒꯤ ꯑꯩꯁꯦ ꯔꯤꯐꯥꯏꯟ ꯑꯣꯏꯅ ꯇꯧꯗ꯭ꯔꯦꯕꯀோ ꯔꯤꯐꯥꯏꯟ ꯑꯣꯏꯜꯗꯣ ꯑꯩ ꯀꯥꯏꯗ꯭ꯔꯦ ꯑꯗꯨꯗꯣ ꯑꯗꯨꯝ ꯏꯟꯖꯤꯟ ꯑꯣꯏꯜꯗꯤ ꯇꯧꯕꯅꯤꯅ ꯑꯩ ꯃꯅꯝꯁꯦ ꯆꯠꯈꯤꯅꯕ ꯍꯥꯏꯅ ꯑꯗꯣ ꯏꯪꯍꯜꯂꯦ ꯑꯗꯨꯒ ꯁꯤꯒ ꯁꯪꯒꯣꯝ ꯂꯣꯜꯂꯦ ꯍꯧꯖꯤꯛ ꯍꯧꯔꯅꯤ ꯃꯌꯥꯝ ꯑꯗꯨꯒ ꯁꯤꯁꯦ ꯂꯣ ꯐ꯭ꯂꯦꯝꯗ ꯂꯩꯕꯀꯣ ꯑꯗꯣ ꯈꯤꯇꯪꯒ ꯂꯩꯈꯠꯀꯦ ꯈꯤꯇꯪ ꯂꯩꯈꯠꯂꯒꯦ ꯁꯨꯃꯥꯏꯅ Nãy giờ lúc đó, nó nấu nên mà được. Chín chín rồi, phút rồi. Phút rồi, nay chín rồi. Carabo. Siang ah, ini tahu siang. Kari thôi ba. Sama tahu sih, am tu ni berai tali berai hawa. Madi bubble ko kahan beyada bane bodo. Ya. Nong na dori bra. Ki hawo. Keko. Do aina chak thong badane. Adum aionda dum duty taraga lei mangang ni mata punamakta ai manakta adum leijaba. Ai hawkhre thumba helani. As yare ha thai pa sabje mana ta hoti ngai pin da men oi ne sa mana ta hoti ngai pin ja da ba ai ba chào Hangro mà prang pam bang á cay được phải đấy tôi cũng thấy rõ nào cũng thấy rõ nó ôn thay ta đi cay thì cay nó nhung tú xỉa cay nhung gì đâu xí một sao sẽ lùi thì lùi được tôi đây đúng phải là mà tàu mà đấy ꯃꯌꯥꯝ ꯍꯧꯕ ꯂꯣꯏꯔꯦ ꯑꯗꯣ ꯁꯖꯤꯕꯨ ꯃꯄꯥꯟꯒ ꯑꯣꯏꯕꯅꯦ ꯊꯕꯛꯁꯨ ꯀꯟꯕꯅ ꯑꯗꯣ ꯁꯃꯣꯁꯥꯁꯦ ꯑꯩꯅ ꯃꯁꯤꯡ ꯂꯤꯛꯅ ꯍꯧꯔꯕꯅꯦꯕꯀꯣ ꯑꯗꯣ ꯑꯇꯣꯞꯄ ꯈꯔꯁꯤꯅ ꯑꯩꯅ ꯇꯟ ꯍꯧꯖꯜꯂꯒꯦ ꯍꯥꯏꯅ ꯑꯗꯨꯒ ꯍꯥꯏꯗꯤ ꯑꯩꯈꯣꯏ ꯁꯤꯁꯦ ꯆꯥꯔꯒ ꯑꯉꯥꯡꯁꯤꯡꯁꯦ ꯂꯟꯆ ꯇꯧꯗ꯭ꯔꯁꯨ ꯌꯥꯅꯕ ꯍꯥꯏꯅ ꯉꯁꯤꯁꯦ ꯊꯕꯛꯁꯦ ꯌꯥꯝ ꯊꯤꯅ ꯀꯜꯂꯦ ꯍꯥꯏꯇꯥꯔꯦ ꯑꯗꯨꯒꯤ ꯁꯔꯛꯁꯤꯒ ꯑꯃꯨꯛ ꯍꯥꯏꯗꯤ ꯁꯃꯣꯁꯥ ꯀꯩꯀꯥ ꯍꯧꯕꯁꯦ ꯈꯨꯠ ꯀꯣꯏꯌꯦꯕ ꯑꯗꯣꯩꯅꯣ ꯇꯧꯔꯦ ꯇꯧꯔꯒ ꯂꯣꯏꯁꯤꯜꯂꯛꯑꯦ ꯑꯗꯣ ꯄꯨꯔꯤꯁꯨ ꯌꯥꯝꯗꯦꯗ ꯑꯁꯤ ꯈꯛꯇꯪ ꯆꯥꯔꯅꯤ ꯆꯥꯔꯒ ꯑꯗꯩꯗꯤ ꯑꯉꯥꯡꯁꯤꯡꯒꯤꯗꯤ ꯃꯣꯏ ꯁꯪꯒꯣꯝ ꯁꯦꯝꯕꯤꯔꯒ ꯑꯩꯗꯤ ꯑꯗꯨꯝ ꯀꯣꯐꯤ ꯈꯔ ꯊꯛꯑꯒ ꯑꯗꯨꯃꯥꯏꯅ ꯇꯧꯔꯒ ꯂꯣꯏꯁꯤꯜꯂꯅꯤ ꯑꯗꯣ ꯁꯖꯤꯕꯨ ꯃꯄꯥꯟ ꯌꯧꯔꯛꯑꯕꯅꯤꯅ ꯄꯨꯔꯤꯁꯦ ꯃꯇꯧ ꯌꯥꯝ ꯃꯥꯜꯂꯦ ꯑꯗꯣ ꯑꯩꯈꯣꯏ ꯃꯇꯝ ꯑꯌꯥꯝꯕꯗꯗꯤ ꯄꯨꯔꯤꯁꯦ ꯍꯧꯗꯦꯕꯀꯣ ꯄꯨꯔꯤꯁꯦ ꯑꯗꯨꯝ ꯅꯨꯡꯇꯤꯒꯤ ꯆꯥꯕꯁꯨ ꯐꯠꯇꯦ ꯑꯗꯨꯏꯗꯨꯅ ꯍꯧꯗꯦ ꯑꯗꯣ ꯑꯗꯨꯝ ꯁꯨꯃꯥꯏꯅ ꯇꯧꯔꯒ ꯑꯉꯥꯡꯁꯤꯡꯅ ꯌꯥꯝ ꯍꯥꯏꯔꯒꯗꯤ ꯍꯧꯋꯦ ꯑꯗꯣ ꯃꯌꯥꯝ ꯃꯈꯥ ꯇꯥꯅ ꯌꯦꯡꯕꯤꯌꯨ ꯑꯔꯣꯏꯕ ꯍꯥꯏꯁꯦ ꯃꯇꯝ ꯄꯨꯝꯅꯃꯛꯇ ꯀꯔꯤ ꯇꯧꯏ ꯅꯪꯉꯔꯣꯏ ꯇꯧꯏ ꯑꯗꯣ ꯃꯌꯥꯝ ꯑꯩꯅ ꯇꯟ ꯍꯧꯔꯒ ꯆꯥꯕꯁꯦ ꯀꯃꯥꯏꯅ ꯇꯧꯏ ꯈꯪꯕ꯭ꯔꯥ
ꯃꯌꯥꯝꯕꯅ ꯃꯛꯀꯤꯗꯤ ꯆꯥꯅꯤꯁꯦ ꯐꯖ ꯐꯖꯅ ꯍꯧꯔꯒ ꯄꯤꯖꯩꯑꯕ ꯑꯗꯣ ꯑꯩꯒꯤ ꯃꯇꯝꯗꯤ ꯆꯥꯎꯔꯛꯄꯗꯨꯗꯤ ꯑꯩ ꯍꯦꯛꯇ ꯉꯥꯏꯕ ꯉꯝꯗꯦ ꯑꯉꯥꯡ ꯑꯣꯏꯔꯤꯉꯩꯗꯒꯤꯅꯤ ꯑꯩꯒꯤ ꯃꯇꯝꯁꯦ ꯌꯧꯔꯛꯄꯗ ꯇꯟꯁꯦ ꯅꯣꯡꯃꯗ ꯀꯣꯏꯔꯔꯣꯏꯕ ꯐꯩ ꯍꯧꯔꯅꯤꯕ ꯍꯥꯏꯗꯤ ꯑꯩ ꯌꯥꯡꯅ ꯂꯣꯏꯅꯤꯡꯕ ꯆꯥꯅꯤꯡꯕ ꯖꯣꯕꯤꯌꯣꯁꯦ ꯆꯥꯕꯨ ꯍꯥꯏꯔꯁꯨ ꯁꯨꯃꯥꯏꯅ ꯇꯧꯋꯦ ꯑꯗꯣ ꯁꯤꯒ ꯂꯣꯏꯔꯦ ꯑꯔꯣꯏꯕ ꯑꯣ ꯃꯥꯏ ꯒꯣꯠ ꯁꯤꯔꯣꯡꯅꯤ ꯂꯥꯁ ꯂꯣꯏꯔꯦ ꯁꯤꯅ ꯍꯥꯎꯕ꯭ꯔꯥ ꯁꯣꯁ ꯌꯥꯝ ꯆꯥꯅꯨ ꯈꯤꯇꯪ ꯆꯥꯎ ꯄꯨꯔꯣ ꯅꯪꯒꯤ ꯃꯅꯥꯛꯇ ꯄꯨꯔꯣ ꯑꯗꯨꯝ ꯄꯨꯈꯝꯗꯨꯒ ꯑꯗꯨꯝ ꯊꯝꯃ ꯆꯥꯎꯅꯦ ꯗꯨ ꯗꯗꯥꯅ ꯄꯤꯔꯦꯗꯣ ꯃꯆꯥꯇꯣꯟ ꯍꯥꯎꯕ꯭ꯔꯥ ꯍꯥꯎꯋꯦ ꯁꯣꯁ ꯌꯥꯝ ꯆꯥꯅꯨꯀꯣ ꯁꯣꯁ ꯌꯥꯝ ꯆꯥ ꯐꯠꯇꯦ ꯁꯣꯁ ꯈꯤꯇꯪ ꯆꯥꯎ ꯁꯥꯔꯕꯣ ꯃꯣꯔꯣꯛ ꯁꯥꯏꯔꯣ ꯃꯣꯔꯣꯛ ꯁꯥꯏꯕ ꯍꯥꯎꯔꯦ ꯊꯦꯡꯛ ꯌꯨ ꯁꯤ ꯉꯥꯏꯍꯥꯛ ꯇꯞꯍꯜꯂꯦ ꯅꯠꯇ꯭ꯔꯗꯤ ꯑꯩꯈꯣꯏ ꯆꯥꯔꯔꯣꯏ